ꯍꯥꯏ ꯇꯠꯇꯅ ꯃꯤꯌꯥꯝꯅ ꯁꯃꯥꯖ ꯑꯁꯤꯗ ꯂꯩꯔꯤꯕ ꯅꯨꯄꯥ ꯅꯨꯄꯤ ꯍꯛ ꯃꯥꯟꯅꯔꯦ, ꯑꯃꯠꯇ ꯑꯣꯏ ꯍꯥꯏꯅ꯫ ꯃꯐꯝ ꯈꯨꯗꯤꯡꯗꯒꯤ ꯂꯥꯎꯅꯩ, ꯃꯁꯤ ꯃꯁꯤ ꯑꯃꯠꯇꯅꯤ ꯍꯥꯏꯅ꯫ ꯑꯗꯨꯕꯨ ꯌꯦꯡꯗꯕ ꯅꯠꯇꯦ ꯀꯅꯥ ꯑꯃꯅ ꯅꯨꯄꯤꯕꯨ ꯍꯟꯊꯅ꯫ ꯆꯠꯅꯕꯤ ꯑꯃ ꯑꯣꯏꯔꯤꯗ꯭ꯔꯥ ꯃꯁꯤ ꯃꯁꯤ ꯅꯨꯄꯤꯕꯨ ꯍꯟꯊꯅ ꯌꯦꯡꯕ? ꯍꯪꯕ ꯌꯥꯕ ꯋꯥꯍꯪꯅ ꯅꯨꯄꯥ ꯅꯨꯄꯤ ꯍꯛ ꯃꯥꯟꯅꯩ ꯍꯥꯏꯔꯒ ꯑꯄꯥꯝꯕ ꯊꯃꯣꯏꯒꯤ ꯑꯣꯏꯕ ꯋꯥꯕꯨ ꯅꯨꯄꯤ ꯑꯃꯅ ꯅꯨꯄꯥꯗ ꯐꯣꯡꯗꯣꯛꯂꯒ ꯀꯔꯤꯒꯤ ꯇꯧ ꯉꯝꯕꯤ, ꯏꯀꯥꯏ ꯈꯪꯗꯦ ꯍꯥꯏꯅ ꯍꯥꯏꯔꯤꯕ? ꯑꯄꯥꯝ ꯅꯨꯡꯁꯤꯕꯕꯨ ꯅꯨꯄꯥꯗꯅ ꯐꯣꯡꯗꯣꯛꯀꯅꯤ ꯍꯥꯏꯅ ꯍꯥꯏꯔꯤꯕꯁꯤ ꯃꯁꯤ ꯁꯦꯝꯗꯣꯛꯄ ꯑꯃ ꯃꯊꯧ ꯇꯥꯕ꯭ꯔꯥ? ꯅꯨꯡꯁꯤ ꯐꯣꯡꯗꯣꯛꯂꯨꯕꯁꯨ ꯄꯥꯝꯃꯤ ꯍꯥꯏꯅ ꯍꯥꯏꯔꯨꯕꯁꯨ ꯂꯩꯇꯦ꯫ ꯇꯁꯦꯡꯅ ꯏꯆꯝ ꯆꯝꯅ ꯀꯩꯁꯨ ꯈꯪꯗꯅ ꯂꯩꯕ ꯊꯃꯣꯏꯗ ꯀꯥꯏꯍꯧꯔꯛꯄꯅꯤ ꯂꯝꯂꯥꯟꯕ ꯃꯥꯅ꯫ ꯃꯔꯥꯜꯁꯨ ꯃꯉꯣꯟꯗ ꯄꯤꯔꯛꯄ, ꯏꯀꯥꯏ ꯈꯪꯗꯕꯁꯨ ꯇꯥꯔꯕꯗ ꯊꯃꯣꯏꯗ ꯍꯥꯏꯐꯝ ꯈꯪꯗꯕ ꯆꯩꯅꯥ ꯑꯃ ꯄꯣꯛꯆꯩ꯫ ꯌꯥꯏꯁꯅꯥꯗꯨ ꯄꯨꯋꯥꯡꯕꯗꯨꯒ ꯎꯅꯕ ꯆꯠꯂꯨꯔꯒ ꯃꯐꯝꯗ ꯍꯥꯏꯔꯝꯕ ꯅꯨꯄꯥꯗꯨꯒꯤ ꯋꯥꯍꯩ ꯃꯌꯥꯝ ꯑꯗꯨꯅ ꯃꯍꯥꯛ ꯇꯁꯦꯡꯅ ꯀꯞꯇꯕ ꯉꯝꯗꯦ꯫ ꯑꯗꯨꯅ ꯅꯤꯉꯣꯜ ꯀꯥ ꯑꯗꯨꯗ ꯀꯞꯄꯤ꯫ ꯊꯃꯣꯏ ꯁꯣꯛꯅ ꯃꯥꯅ ꯀꯞꯄꯗꯨꯕꯨ ꯌꯦꯡꯕ ꯉꯝꯗ ꯆꯠꯃꯤꯟꯅꯔꯨꯕꯤ ꯃꯃꯥꯟꯅꯕꯤ ꯑꯗꯨꯅ ꯃꯥꯕꯨ ꯀꯟꯅ ꯊꯦꯝꯃꯤ꯫ "ꯌꯥꯔꯦꯕ, ꯇꯣꯛꯂꯣ ꯏꯇꯥ, ꯅꯪꯁꯨ꯫ ꯀꯩꯁꯨ ꯈꯜꯂꯨꯅꯣꯕ, ꯃꯥꯁꯨ ꯃꯥꯒꯤ ꯑꯣꯏꯕ ꯊꯃꯣꯏꯒꯤ ꯋꯥꯗꯣ ꯅꯉꯣꯟꯗ ꯍꯥꯏꯔꯛꯄꯅꯤ꯫ ꯊꯣꯏꯅ ꯁꯥꯎꯒꯅꯨ꯫ ꯅꯪꯕꯨ ꯏꯀꯥꯏꯔꯁꯅꯨ ꯍꯥꯏꯗꯅ ꯍꯥꯏꯕ ꯅꯠꯇꯦ꯫ ꯀꯥ ꯍꯦꯟꯅ ꯈꯜꯂꯅꯨ, ꯇꯣꯛꯂꯣꯕ ꯏꯇꯥ, ꯀꯞꯂꯅꯨ꯫ ꯅꯪꯅ ꯀꯞꯄꯗꯣ ꯇꯁꯦꯡꯅ ꯅꯨꯡꯉꯥꯏꯇꯦ꯫ ꯅꯪꯅ ꯌꯥꯝꯅ ꯆꯥꯎꯏ, ꯅꯪꯒꯤ ꯅꯔꯥ ꯂꯩꯇꯦ꯫ ꯃꯣꯏꯅ ꯇꯁꯦꯡꯅ ꯁꯣꯏꯕꯅꯤ꯫" ꯌꯥꯏꯁꯅꯥ ꯃꯈꯨꯠ ꯑꯗꯨꯅ ꯃꯄꯤ ꯑꯗꯨꯕꯨ ꯁꯠ ꯁꯠ ꯇꯩꯊꯣꯛꯇꯨꯅ ꯑꯣꯟꯁꯤꯟꯗꯨꯅ ꯄꯦꯟꯗꯅ ꯍꯥꯏꯔꯛꯏ꯫ "ꯐꯅ ꯑꯣꯏꯔꯕꯁꯨ ꯏꯇꯥ, ꯑꯩ ꯌꯥꯝ ꯏꯀꯥꯏꯌꯦ꯫ ꯑꯩꯁꯤ ꯅꯨꯄꯤꯅꯤ꯫ ꯃꯥꯒꯤ ꯋꯥꯍꯩꯗꯣ ꯑꯩ ꯈꯪꯉꯤ꯫ ꯑꯩꯉꯣꯟꯗ ꯑꯣꯟꯁꯤꯟꯗꯨꯅ ꯆꯩꯔꯛꯄꯅꯤ꯫ ꯑꯩ ꯊꯃꯣꯏꯁꯤ ꯌꯥꯝ ꯅꯨꯡꯉꯥꯏꯇꯦ ꯏꯇꯥ꯫" ꯊꯪꯅꯕ ꯀꯥꯗ ꯂꯩꯕ ꯃꯄꯥꯇꯣꯂꯦꯟ ꯃꯆꯥꯅ ꯀꯞꯄꯗꯨꯕꯨ ꯇꯥꯔꯒ ꯃꯆꯥꯒꯤ ꯀꯥ ꯑꯗꯨꯗ ꯂꯥꯛꯂꯦ꯫ ꯃꯆꯥ ꯑꯗꯨꯅ ꯀꯞꯂꯨꯕꯒꯤ ꯃꯃꯤꯠ ꯏꯄꯣꯝ ꯄꯣꯝꯅ ꯂꯩꯕꯗꯨꯕꯨ ꯎꯔꯒ ꯂꯨꯝꯊꯅ ꯌꯦꯡꯉꯤ ꯃꯆꯥꯅꯨꯄꯤ ꯑꯗꯨꯗ, ꯑꯗꯨꯒ ꯑꯁꯨꯝꯅ ꯍꯥꯏꯔꯛꯏ꯫ "ꯀꯩꯗꯧꯔꯒꯦ ꯌꯥꯏꯁꯅꯥ? ꯀꯩꯗꯧꯕ ꯌꯥꯎꯔꯦ? ꯀꯔꯤꯒꯤꯅꯣ ꯏꯆꯥꯅ ꯊꯃꯣꯏ ꯁꯣꯛꯅ ꯀꯞꯂꯤꯕ? ꯍꯥ? ꯀꯅꯥꯅ ꯏꯆꯥꯗ ꯊꯃꯣꯏ ꯁꯣꯛꯄ ꯋꯥ ꯍꯥꯏꯔꯛꯏ? ꯏꯄꯥꯗ ꯍꯥꯏꯌꯨ꯫ ꯅꯣꯡꯃꯇ ꯑꯁꯤꯒꯨꯝꯕ ꯏꯆꯥꯒꯤ ꯃꯇꯧ ꯑꯁꯤ ꯎꯗ꯭ꯔꯤ꯫ ꯑꯗꯨꯅ ꯏꯄꯥ ꯇꯁꯦꯡꯅ ꯌꯦꯡꯕ ꯉꯝꯗꯦ꯫ ꯏꯄꯥ ꯂꯩꯔꯤ꯫ ꯀꯔꯤꯒꯤꯅꯣ ꯏꯆꯥꯅ ꯑꯁꯨꯛ ꯌꯥꯝꯅ ꯅꯨꯡꯍꯤꯛꯅꯅ ꯀꯞꯂꯤꯕ? ꯍꯥ? ꯏꯄꯥꯗ ꯍꯥꯏꯌꯨ꯫" ꯌꯥꯏꯁꯅꯥ ꯃꯄꯥꯅ ꯍꯥꯏꯔꯛꯄꯗꯨ ꯇꯥꯏ, ꯑꯗꯨꯅ ꯃꯊꯃꯣꯏ ꯑꯗꯨ ꯍꯦꯟꯅ ꯁꯣꯛꯂꯦ, ꯃꯄꯨꯛꯅꯤꯡ ꯑꯗꯨ ꯌꯥꯝꯅ ꯅꯨꯡꯁꯤꯔꯦ꯫ ꯍꯪꯂꯤꯕ ꯃꯄꯥꯒꯤ ꯋꯥ ꯃꯌꯥꯝ ꯑꯗꯨ ꯍꯥꯟꯅ ꯈꯨꯝꯗꯦ꯫ ꯃꯇꯧ ꯑꯗꯨꯅ ꯍꯦꯟꯅ ꯅꯨꯡꯉꯥꯏꯍꯟꯗ꯭ꯔꯦ ꯃꯄꯥ ꯏꯕꯨꯡꯉꯣ ꯑꯗꯨ, ꯑꯃꯗꯤ ꯌꯥꯝꯅ ꯂꯨꯕ ꯀꯔꯤꯒꯨꯝꯕ ꯑꯃ ꯂꯩꯔꯦ ꯍꯥꯏꯕ ꯈꯪꯏ꯫ ꯇꯣꯂꯦꯟ ꯅꯥꯀꯜꯗ ꯐꯝꯂꯤꯕ ꯅꯨꯄꯤ ꯃꯆꯥꯗꯨꯗ ꯑꯣꯟꯁꯤꯟꯗꯨꯅ ꯍꯪꯉꯤ꯫ ꯅꯨꯄꯤ ꯃꯆꯥꯗꯨꯅ ꯀꯔꯤ ꯊꯣꯛꯄ, ꯀꯃꯥꯏꯅ ꯇꯧꯕ ꯋꯥꯔꯤ ꯄꯨꯝꯅꯃꯛ ꯑꯗꯨ ꯑꯃꯠꯇ ꯋꯥꯠꯇꯅ ꯂꯣꯏꯅ ꯍꯦꯛ ꯂꯤꯔꯝꯃꯤ꯫ ꯋꯥꯔꯤ ꯑꯗꯨꯕꯨ ꯈꯪꯂꯕꯗ ꯇꯣꯂꯦꯟ ꯃꯩ ꯍꯧꯅ ꯁꯥꯎꯔꯦ꯫ "ꯀꯔꯤ? ꯑꯩꯒꯤ ꯏꯆꯥꯗ ꯃꯣꯏꯅ ꯑꯗꯨꯝꯅ ꯍꯥꯏꯕ ꯌꯥꯕ꯭ꯔꯥ? ꯂꯨꯍꯣꯡꯕꯒꯤ ꯋꯥꯁꯤ ꯑꯩꯈꯣꯏꯅ ꯍꯥꯏꯔꯨꯕ ꯂꯩꯇꯦ꯫ ꯑꯗꯨꯒ ꯍꯦ ꯍꯦ, ꯈꯪꯉꯣꯏꯗ꯭ꯔꯥ? ꯑꯩꯅ ꯀꯅꯥ ꯅꯠꯇꯦ ꯍꯥꯏꯗꯅ ꯑꯗꯨꯛ ꯌꯥꯝ ꯊꯥꯖꯔꯒ ꯃꯣꯏꯅ ꯍꯦꯛꯇ ꯑꯁꯨꯝꯅ ꯇꯧꯕ ꯌꯥꯕ꯭ꯔꯥ? ꯑꯩ ꯑꯃ ꯂꯩꯔꯤꯕꯁꯤ ꯃꯈꯣꯏꯅ ꯀꯔꯤꯅꯤ ꯍꯥꯏꯅ ꯈꯜꯂꯤ? ꯍꯧꯖꯤꯛꯃꯛ ꯑꯩ ꯆꯠꯇꯨꯅ ꯆꯞ ꯆꯥꯕꯤ ꯋꯥ ꯑꯃ ꯉꯥꯡꯅꯒꯅꯤ꯫" ꯃꯄꯥꯒꯤ ꯃꯁꯤꯡ ꯈꯪꯕꯅ ꯇꯁꯦꯡꯅ ꯌꯥꯏꯁꯅꯥ ꯈꯠꯅ ꯆꯩꯅꯕ ꯌꯥꯎꯔꯛꯀꯗ꯭ꯔꯥ ꯍꯥꯏꯅ ꯌꯥꯝꯅ ꯃꯤꯄꯥꯏꯕ ꯑꯃ ꯑꯣꯏꯔꯝꯃꯤ꯫ ꯑꯗꯨꯅ ꯁꯥꯎꯔꯤꯕ ꯃꯄꯥ ꯑꯗꯨꯕꯨ ꯇꯞꯅ ꯊꯦꯝꯃꯤ꯫ "ꯕꯥꯕꯥ, ꯌꯥꯔꯦꯕ, ꯇꯣꯛꯄꯤꯔꯣ, ꯆꯠꯂꯅꯨ꯫ ꯑꯩ ꯋꯥ ꯌꯥꯝꯅꯕ ꯄꯥꯝꯗꯦ꯫ ꯑꯩꯒꯤ ꯃꯔꯝꯗ ꯂꯩꯀꯥꯏ ꯈꯨꯜ ꯑꯁꯤꯗ ꯆꯤꯕꯣꯟ ꯆꯤꯕꯣꯟ ꯉꯥꯡꯅꯕꯗꯣ ꯑꯩ ꯄꯥꯝꯗꯦ꯫" "ꯐꯠꯇꯕ ꯋꯥ ꯅꯠꯇꯦꯅꯦ ꯏꯕꯦꯝꯃ꯫ ꯃꯥꯟꯅꯕ ꯇꯜꯂꯦ ꯍꯥꯏꯗꯨꯅ ꯃꯇꯥꯡ ꯑꯁꯤꯗ ꯇꯨꯃꯤꯟꯅ ꯂꯩꯔꯒ ꯍꯦꯛꯇ ꯌꯥꯕ ꯅꯠꯇꯦ꯫ ꯅꯪꯅ ꯑꯔꯥꯟꯕ ꯇꯥꯔꯕꯗꯤ ꯀꯝꯗꯧꯅꯤ? ꯃꯤꯗꯤ ꯅꯨꯄꯥꯅꯤ, ꯅꯪꯅ ꯅꯨꯄꯤꯅꯤ꯫ ꯑꯩ ꯆꯠꯀꯅꯤ꯫ ꯆꯠꯇꯅ ꯇꯣꯛꯂꯣꯏ꯫ ꯏꯄꯥꯕꯨ ꯈꯥꯝꯒꯅꯨ ꯏꯕꯦꯝꯃ꯫" ꯃꯆꯥꯅꯨꯄꯤ ꯑꯗꯨꯅ ꯍꯥꯏꯕ ꯉꯥꯡꯕ ꯋꯥ ꯇꯥꯗꯅ ꯇꯣꯂꯦꯟ ꯑꯗꯨ ꯁꯥꯎꯅ ꯐꯤꯡꯅ ꯃꯍꯥꯛ ꯆꯥꯎꯔꯦꯜ ꯍꯣꯏꯒꯤ ꯌꯨꯝꯗ ꯂꯥꯛꯂꯦ꯫ ꯆꯥꯎꯔꯦꯜ ꯑꯗꯨ ꯌꯨꯝ ꯁꯦꯝꯖꯤꯟꯕ ꯂꯥꯛꯄ ꯃꯤꯁꯤꯡ ꯑꯗꯨꯒꯤ ꯑꯋꯥꯠ ꯑꯄꯥ ꯍꯪꯗꯨꯅ ꯂꯩꯔꯝꯃꯤ꯫ ꯌꯥꯝ ꯊꯥꯖꯗꯅ ꯇꯣꯂꯦꯟ ꯂꯥꯛꯄꯗ ꯍꯔꯥꯎꯅ ꯇꯣꯂꯦꯟꯒꯤ ꯃꯅꯥꯛꯇ ꯆꯪꯂꯛꯏ꯫ ꯋꯥ ꯑꯗꯨ ꯀꯣꯏꯊꯣꯛꯇꯨꯅ ꯂꯩꯇꯦ, ꯑꯁꯥꯎꯕꯗꯨꯅ ꯃꯁꯥꯗꯨꯗ ꯁꯥꯒꯣꯟꯅꯕ ꯑꯣꯏꯔꯤꯕꯅ ꯑꯁꯨꯝꯅ ꯍꯦꯛꯇ ꯍꯥꯏꯔꯛꯏ ꯆꯥꯎꯔꯦꯜꯗ ꯃꯨꯟꯅ ꯌꯦꯡꯗꯨꯅ꯫ "ꯀꯔꯤ ꯍꯥꯏꯒꯗꯕꯅꯣ ꯋꯥꯐꯝ ꯑꯁꯤ ꯈꯪꯗ꯭ꯔꯦ꯫ ꯑꯗꯨꯕꯨ ꯌꯥꯝꯅ ꯐꯖꯕ ꯑꯃ ꯑꯣꯏꯗ꯭ꯔꯦ꯫ ꯑꯉꯥꯡꯁꯤꯡ ꯑꯁꯤꯅ ꯇꯧꯔꯤꯕꯁꯤꯕꯨ ꯂꯩꯀꯥꯏꯅ ꯀꯔꯤꯅ ꯈꯪꯈꯤꯕ ꯊꯣꯛꯂꯕꯗꯤ ꯏꯃꯨꯡ ꯑꯅꯤꯒꯤ ꯏꯖꯠꯇꯤ ꯁꯣꯏꯗꯅ ꯃꯥꯡꯕ ꯍꯥꯏꯕꯗꯨ ꯑꯣꯏꯔꯒꯅꯤ꯫" ꯋꯥꯗꯨ ꯇꯥꯕꯗ ꯌꯥꯝꯅ ꯉꯛꯄ ꯑꯃ ꯑꯣꯏꯔꯝꯃꯤ꯫ ꯑꯗꯨꯅ ꯉꯛꯅ ꯌꯦꯡꯗꯨꯅ ꯀꯩꯅꯣ ꯍꯥꯏꯅ ꯈꯟꯖꯥꯟꯅꯗꯨꯅ ꯈꯨꯝꯃꯤ ꯑꯁꯨꯝꯅ꯫ "ꯀꯔꯤꯅꯣ ꯍꯥꯏꯔꯤꯕꯗꯨꯕꯨ? ꯑꯩꯗꯤ ꯚꯥꯞ ꯑꯃ ꯇꯥꯕ ꯉꯝꯖꯗ꯭ꯔꯦ꯫ ꯍꯦꯛꯇ ꯍꯥꯏꯕꯤꯌꯨ, ꯑꯉꯥꯡꯁꯤꯡ ꯑꯁꯤꯅ ꯀꯔꯤ ꯊꯕꯛ ꯃꯤꯅ ꯅꯣꯛꯅꯒꯗꯕ ꯇꯧꯔꯝꯂꯕꯒꯦ? ꯏꯆꯥꯅꯨꯄꯤꯕꯨ ꯏꯃꯧ ꯑꯣꯏꯒꯦ ꯍꯥꯏꯕ ꯂꯥꯛꯄꯤꯕꯗꯨ ꯅꯆꯥꯅꯨꯄꯥꯗꯨꯅ ꯍꯥꯏꯕꯤꯌꯨ ꯍꯥꯏꯅ ꯂꯥꯛꯄꯤꯕ꯭ꯔꯥ? ꯅꯠꯇ꯭ꯔꯒ ꯏꯌꯥꯝꯕꯅ ꯅꯃꯧ ꯑꯣꯏꯅꯤꯡꯗꯨꯅ ꯂꯥꯛꯄ꯭ꯔꯥ? ꯃꯌꯦꯛ ꯁꯦꯡꯅ ꯑꯝꯇ ꯍꯥꯏꯕꯤꯌꯨ ꯋꯥꯁꯦ꯫ ꯀꯗꯥꯏꯗꯅꯣꯃ ꯏꯁꯣꯏ ꯁꯣꯏꯔꯦ ꯇꯥ ꯆꯥꯎꯔꯦꯜ꯫" ꯋꯥꯗꯨ ꯇꯥꯔꯕꯗ ꯀꯔꯤꯒꯨꯝꯕ ꯑꯃ ꯊꯣꯛꯂꯦ ꯍꯥꯏꯕ ꯈꯪꯂꯦ ꯇꯣꯂꯦꯟ꯫ ꯑꯗꯨꯅ ꯁꯥꯎꯕꯗꯨ ꯎꯔꯒ ꯆꯥꯎꯔꯦꯜ ꯇꯞꯊꯩ, ꯑꯗꯨꯒ ꯇꯞꯅ ꯍꯥꯏꯔꯛꯏ, "ꯀꯩꯗꯧꯕ ꯌꯥꯎꯔꯦ? ꯑꯃꯨꯛꯇ ꯍꯥꯏꯕꯤꯌꯨ꯫ ꯑꯩꯗꯤ ꯇꯁꯦꯡꯅ ꯀꯩꯁꯨ ꯍꯦꯛ ꯈꯪꯗꯦ꯫ ꯍꯣꯏ, ꯏꯆꯥꯅꯨꯄꯥꯒꯤꯗꯃꯛ ꯑꯩꯅ ꯃꯄꯥ ꯑꯃ ꯑꯣꯏꯅ ꯃꯇꯤꯛ ꯆꯥꯏ꯫ ꯏꯃꯧ ꯑꯣꯏꯕ ꯄꯥꯝꯃꯤ ꯍꯥꯏꯅ ꯅꯆꯥ ꯅꯤꯉꯣꯜ ꯑꯗꯨ ꯏꯃꯧ ꯑꯣꯏꯒꯦꯅ ꯍꯥꯏꯕ ꯂꯥꯛꯄꯅꯤ꯫ ꯏꯆꯥꯒ ꯑꯩꯒ ꯈꯔ ꯉꯔꯥꯡ ꯉꯁꯤꯁꯦ ꯉꯥꯡꯅꯩ꯫ ꯑꯗ ꯏꯆꯥꯅ ꯀꯔꯤ ꯍꯥꯏꯔꯝꯕ? ꯃꯄꯥ ꯑꯩꯅ ꯋꯥꯔꯛꯆꯒꯦ, ꯍꯦꯛꯇ ꯍꯥꯏꯕꯤꯌꯨ꯫" ꯇꯣꯂꯦꯟ, ꯆꯥꯎꯔꯦꯜ ꯑꯗꯨꯅ ꯀꯩꯁꯨ ꯈꯪꯗꯕꯒꯤ ꯃꯃꯤ ꯑꯃ ꯌꯥꯝꯅ ꯆꯥꯎꯅ ꯇꯥꯕꯗꯨꯕꯨ ꯎꯔꯒ, ꯋꯥꯔꯤ ꯋꯥꯈꯣꯡ, ꯃꯆꯥꯅꯨꯄꯥꯅ ꯂꯨꯍꯣꯡꯕ ꯉꯝꯃꯣꯏ ꯍꯥꯏꯕꯅꯆꯤꯡꯕ ꯀꯌꯥ ꯑꯗꯨꯕꯨ ꯍꯥꯏꯔꯝꯃꯤ꯫ ꯋꯥꯗꯨ ꯇꯥꯕꯗ ꯏꯀꯥꯏ ꯅꯨꯡꯁꯤ ꯌꯥꯅꯗꯨꯅ ꯆꯥꯎꯔꯦꯜ ꯑꯗꯨ ꯁꯥꯎꯔꯦ ꯇꯁꯦꯡꯅ ꯇꯣꯂꯦꯟꯒꯤ ꯃꯃꯥꯡꯗ꯫ ꯆꯥꯎꯔꯦꯜ ꯃꯆꯥꯅ ꯇꯧꯔꯝꯂꯤꯕꯁꯤ ꯌꯥꯝꯅ ꯏꯀꯥꯏꯅꯤꯡꯉꯥꯏ ꯑꯣꯏꯕ ꯑꯃ ꯑꯣꯏꯕꯅꯤꯅ ꯇꯁꯦꯡꯅ ꯌꯥꯝꯅ ꯏꯀꯥꯏ꯫ ꯑꯗꯨꯅ ꯇꯞꯊꯔꯛꯏ, ꯑꯁꯣꯏꯕꯗꯨꯕꯨ ꯉꯥꯛꯄꯤꯅꯕ ꯍꯥꯏꯅ꯫ "ꯇꯣꯂꯦꯟ, ꯑꯩ ꯏꯆꯥ ꯋꯥꯔꯛꯀꯦ꯫ ꯅꯪꯅ ꯁꯥꯎꯔꯤꯕꯗꯨꯕꯨꯗꯤ ꯃꯔꯝ ꯆꯥꯏ, ꯑꯗꯨꯕꯨ ꯑꯃꯨꯛꯇ ꯇꯞꯊꯕꯤꯌꯨ꯫ ꯑꯗꯨꯒ ꯂꯨꯍꯣꯡꯕ ꯇꯣꯛꯄꯒꯤ ꯋꯥꯐꯝꯁꯨ ꯇꯁꯦꯡꯅ ꯂꯩꯇꯦ꯫ ꯑꯩ ꯍꯥꯏꯗꯣꯛꯈꯤꯕ ꯋꯥ ꯉꯥꯛꯅ ꯆꯠꯄ ꯃꯤꯁꯛ ꯑꯃꯅꯤ꯫ ꯃꯁꯤꯃꯗꯤ ꯅꯪꯅ ꯉꯥꯛꯄꯤꯌꯨ꯫ ꯑꯗꯨꯒ ꯋꯥꯐꯝ ꯑꯁꯤ ꯐꯖꯕ ꯑꯃ ꯑꯣꯏꯗꯦ꯫ ꯑꯗꯨꯅ ꯇꯞꯊꯔꯁꯤ ꯑꯃꯨꯛꯇ꯫" ꯇꯣꯂꯦꯟ ꯑꯗꯨꯁꯨ ꯀꯥ ꯍꯦꯟꯅ ꯐꯠꯇꯕ ꯃꯤꯁꯛ ꯑꯃ ꯅꯠꯇꯦ꯫ ꯑꯗꯨꯅ ꯂꯨꯍꯣꯡꯕꯒꯤ ꯋꯥ ꯑꯁꯤ ꯋꯥ ꯋꯥ ꯂꯥꯎꯔꯒ ꯑꯃꯨꯛ ꯀꯥꯏꯕ ꯍꯥꯏꯕꯁꯤ ꯐꯖꯕ ꯑꯃ ꯑꯣꯏꯗꯦ꯫ ꯑꯗꯨꯅ ꯇꯞꯅ ꯈꯨꯝꯃꯤ꯫ "ꯐꯔꯦ, ꯐꯔꯦ, ꯑꯩ ꯃꯁꯤꯃꯗꯤ ꯇꯥꯗꯒꯤ ꯃꯥꯏ ꯌꯦꯡꯖꯔꯒꯦ꯫ ꯃꯇꯨꯡꯗ ꯁꯤꯒꯨꯝꯕ ꯂꯩꯕꯥꯛ ꯃꯆꯥ ꯇꯥꯗꯕ ꯊꯧꯑꯣꯡ ꯑꯁꯤ ꯑꯃꯨꯛ ꯍꯟꯅ ꯊꯣꯛꯇꯅꯕ ꯇꯧꯕꯤꯌꯨ ꯍꯥꯏꯖꯒꯦ꯫" ꯑꯁꯤ ꯍꯥꯏꯔꯝꯗꯨꯅ ꯇꯣꯂꯦꯟ ꯑꯗꯨ ꯆꯠꯈꯤ꯫ ꯃꯤꯅ ꯃꯥꯒꯤ ꯃꯊꯛꯇ ꯋꯥ ꯉꯥꯡꯂꯝꯕꯗ ꯆꯥꯎꯔꯦꯜ ꯇꯁꯦꯡꯅ ꯃꯩ ꯍꯧꯅ ꯁꯥꯎꯔꯦ꯫ ꯃꯆꯥꯅꯨꯄꯥ ꯑꯗꯨꯕꯨ ꯊꯤꯕ ꯍꯧꯔꯛꯏ, ꯑꯗꯨꯕꯨ ꯐꯪꯗꯦ, ꯀꯧꯕ ꯇꯥꯗꯦ, ꯁꯥꯎꯅ ꯁꯣꯜꯂꯤ꯫ "ꯑꯆꯠꯆꯥ, ꯃꯤꯅ ꯑꯩꯒꯤ ꯏꯊꯛꯇ ꯋꯥ ꯉꯥꯡꯍꯟꯕ, ꯃꯁꯤꯕꯨ ꯍꯧꯅꯔꯤꯕ꯭ꯔꯥ ꯍꯥꯏꯕꯅꯤ꯫ ꯑꯁꯨꯛ ꯀꯨꯏꯅ ꯂꯩꯔꯛꯄꯁꯦ ꯀꯅꯥ ꯑꯃꯅ ꯑꯩꯒꯤ ꯏꯊꯛꯇ ꯋꯥ ꯉꯥꯡꯗꯦ꯫ ꯑꯗꯨꯒ ꯃꯥꯅ ꯇꯧꯔꯝꯂꯤꯕꯁꯤ ꯀꯔꯤꯅꯣ? ꯑꯣꯟꯊꯣꯛꯅ ꯃꯉꯥꯎ ꯊꯤꯗ꯫ ꯃꯁꯤ ꯄꯨꯝꯅꯃꯛ ꯑꯁꯦ ꯃꯗꯨꯒꯤ ꯂꯝꯆꯠ ꯅꯥꯏꯗꯕꯤ, ꯑꯣꯛꯇꯕꯤ ꯅꯨꯄꯤ ꯃꯆꯥ ꯑꯗꯨꯅ ꯊꯣꯛꯍꯟꯕꯅꯤ꯫ ꯑꯩ ꯃꯇꯤꯛ ꯆꯥꯅ ꯋꯥꯔꯛꯇꯕ ꯌꯥꯗꯦ꯫ ꯃꯁꯤꯒꯤ ꯅꯨꯄꯥ ꯃꯆꯥ ꯑꯁꯤꯅ ꯀꯔꯥꯏꯗ ꯑꯃꯨꯛ ꯆꯠꯈ꯭ꯔꯕꯅꯣ ꯇꯧꯔꯤꯕꯁꯤꯕꯣ?" ꯑꯁꯤ ꯍꯥꯏꯅ ꯆꯥꯎꯔꯦꯜ ꯑꯗꯨ ꯃꯆꯥꯅꯨꯄꯥ ꯀꯣꯏꯊꯤ ꯊꯤꯔꯛꯄꯗ ꯐꯪꯕ ꯀꯧꯕ ꯂꯩꯇꯦ꯫ ꯑꯗꯨꯕꯨ ꯃꯥꯁꯨ ꯃꯥꯅꯤ, ꯑꯅꯝ ꯀꯟꯕꯗ ꯊꯧꯅꯥ ꯂꯩꯔꯛꯄꯗ ꯆꯥꯎꯔꯦꯜ ꯍꯥꯏꯔꯤꯕꯅꯤ꯫ ꯑꯗꯨꯅ ꯄꯨꯋꯥꯡꯕꯒꯤ ꯈꯣꯡꯒꯨꯜ ꯂꯤꯔꯛꯄꯅ ꯌꯥꯝꯅ ꯍꯪꯒꯣꯏꯕ, ꯃꯥꯅ ꯌꯥꯗꯕ ꯊꯕꯛ ꯑꯃ ꯇꯧꯔꯦ ꯍꯥꯏꯅ ꯄꯥꯎ ꯐꯪꯈ꯭ꯔꯦ꯫ ꯅꯨꯡꯁꯤꯠꯀꯤ ꯃꯃꯥꯡ ꯊꯥꯗꯨꯅ ꯂꯥꯛꯄꯗ ꯃꯆꯥꯅꯨꯄꯥ ꯑꯗꯨꯅ ꯅꯨꯄꯤ ꯐꯥꯗꯨꯅ ꯂꯩꯔꯤꯕꯗꯨ ꯌꯧꯔꯛꯂꯦ꯫ ꯑꯗꯨꯅ ꯒ꯭ꯔꯣꯡ ꯒ꯭ꯔꯣꯡ ꯆꯪꯂꯛꯏ꯫ ꯂꯦꯞꯇꯨꯅ ꯇꯧꯅꯔꯤꯕ ꯃꯇꯧ ꯑꯗꯨꯕꯨ ꯎꯕꯗ ꯂꯦꯞꯄꯣ ꯍꯥꯏꯅ ꯑꯃꯨꯛ ꯂꯥꯎꯈꯤ꯫ ꯈꯣꯟꯖꯦꯜ ꯑꯗꯨꯒꯤ ꯃꯥꯏꯀꯩꯗ ꯃꯈꯣꯏ ꯄꯨꯟꯅ ꯌꯦꯡꯂꯛꯏ꯫ ꯄꯨꯋꯥꯡꯕ ꯃꯄꯥ ꯆꯥꯎꯔꯦꯜ ꯂꯥꯛꯄ ꯎꯕꯗ ꯉꯛꯄꯅ ꯑꯃꯨꯛ ꯇꯣꯏꯕ ꯂꯣꯏꯔꯦ꯫ ꯑꯗꯨꯕꯨ ꯈꯥꯝꯕ ꯅꯪꯍꯧꯗꯕꯅ ꯇꯝꯉꯥꯟꯕꯗꯨꯗꯤ ꯎꯈꯣꯛ ꯑꯗꯨꯅ ꯌꯩꯈꯤꯕꯅ ꯋꯥꯈꯜ ꯃꯥꯡꯅ ꯃꯐꯝ ꯑꯗꯨꯗ ꯇꯥꯔꯝꯃꯤ꯫ ꯒꯝ ꯒꯝ ꯂꯥꯛꯇꯨꯅ ꯆꯥꯎꯔꯦꯜ ꯁꯥꯎꯅ ꯃꯆꯥꯅꯨꯄꯥꯒꯤ ꯃꯃꯥꯏꯗ ꯈꯨꯄꯥꯛꯅ ꯊꯥꯏ꯫ ꯑꯗꯨꯒ ꯈꯨꯗꯣꯝꯕꯤꯁꯤꯡꯗꯨꯅ ꯃꯆꯥꯕꯨ ꯌꯦꯡꯅ ꯍꯥꯏ, "ꯑꯗꯨꯛ ꯆꯥꯎꯈꯠꯇꯕ ꯊꯕꯛ, ꯑꯗꯨꯁꯨ ꯑꯩꯅ ꯍꯦꯛ ꯄꯣꯛꯆꯕ ꯏꯆꯥꯅ꯫ ꯃꯁꯤꯒꯨꯝꯕꯁꯤ ꯇꯧꯅꯕ꯭ꯔꯣ ꯑꯩꯅ ꯅꯪꯕꯨ ꯃꯤ ꯑꯣꯏꯅꯕ ꯍꯣꯠꯅꯔꯛꯄ? ꯍꯥ? ꯅꯪ ꯂꯩꯈꯥ ꯇꯥꯔꯕꯤ ꯅꯨꯄꯤ ꯑꯁꯤ ꯀꯌꯥꯃꯨꯛ ꯌꯥꯝꯅ ꯄꯥꯝꯃꯤ? ꯍꯥꯏꯌꯨ, ꯀꯌꯥꯃꯨꯛ ꯌꯥꯝꯅ ꯄꯥꯝꯕꯒꯦ? ꯅꯪ ꯅꯄꯥ ꯑꯩꯕꯨꯗꯤ ꯂꯝꯆꯠ ꯅꯥꯏꯗꯕꯤ ꯑꯁꯤꯅ ꯍꯦꯟꯅ ꯂꯨꯝꯅ ꯂꯧꯕ ꯅꯠꯇ꯭ꯔꯥ?" ꯋꯥꯍꯩ ꯑꯁꯤꯒ ꯂꯣꯏꯅꯅ ꯃꯆꯥꯒꯤ ꯂꯦꯡꯖꯨꯝ ꯑꯅꯤ ꯄꯥꯏꯗꯨꯅ ꯅꯣꯝꯗꯨꯅ ꯍꯪꯉꯤ꯫ ꯃꯄꯥꯗ ꯌꯦꯡꯕ ꯉꯝꯗꯦ, ꯏ ꯀꯥꯔꯕ ꯃꯤꯠ ꯑꯅꯤꯗꯨ ꯂꯨꯛꯊꯗꯨꯅ ꯈꯨꯝꯃꯤ꯫ ꯍꯟꯕ ꯀꯧꯕ ꯂꯩꯇꯦ ꯃꯥꯁꯨ꯫ "ꯄꯥꯕ, ꯑꯇꯩ ꯑꯇꯩ ꯍꯥꯏꯔꯕꯁꯨ ꯃꯉꯣꯟꯗ ꯂꯝꯆꯠ ꯅꯥꯏꯗꯕꯤ ꯍꯥꯏꯕ ꯋꯥꯍꯩꯗꯨꯗꯤ ꯍꯥꯏꯒꯅꯨ꯫ ꯅꯆꯥ ꯑꯩ ꯇꯥꯕ ꯅꯨꯡꯉꯥꯏꯇꯦ꯫ ꯇꯁꯦꯡꯅ ꯏꯄꯥꯅ ꯅꯆꯥ ꯑꯩꯕꯨ ꯆꯩꯅꯤꯡꯕ ꯃꯑꯣꯡꯗ ꯆꯩꯌꯨ꯫ ꯑꯩ ꯀꯩꯁꯨ ꯋꯥꯔꯧꯖꯔꯣꯏ꯫" ꯆꯥꯎꯔꯦꯜ ꯃꯤꯀꯨꯞ ꯑꯁꯤꯗ ꯃꯆꯥꯅ ꯅꯨꯄꯤ ꯑꯁꯤꯒꯤ ꯃꯤꯆꯪ ꯆꯪꯗꯨꯅ ꯃꯉꯣꯟꯗ ꯑꯣꯟꯁꯤꯟꯗꯨꯅ ꯈꯨꯝꯂꯛꯄ ꯑꯁꯤꯅ ꯍꯦꯟꯅ ꯃꯥꯒꯤ ꯁꯥꯎꯅꯕ ꯃꯔꯝ ꯑꯃ ꯑꯣꯏꯔꯝꯃꯤ꯫ "ꯏꯕꯨꯡꯉꯣ, ꯅꯪꯁꯤ ꯑꯩꯅ ꯍꯦꯛ ꯄꯣꯛꯆꯕ ꯏꯆꯥꯅꯤꯅꯦ, ꯍꯥ? ꯅꯪ ꯃꯉꯥꯏꯔꯦ ꯌꯥꯝꯅ ꯀꯜꯂꯤꯁꯦ꯫ ꯂꯨꯗꯕꯤ ꯅꯨꯄꯤ ꯑꯩꯅ ꯄꯥꯝꯗꯕꯤꯁꯤꯔꯣ ꯅꯪꯅ ꯐꯥꯅꯕ ꯍꯣꯠꯅꯔꯤꯕ? ꯅꯪꯒꯤ ꯍꯥꯛꯇꯛꯇ ꯅꯄꯥ ꯑꯩꯗꯤ ꯅꯣꯔꯣꯛꯀꯤ ꯀꯣꯝꯗ ꯇꯥꯔꯦ꯫ ꯋꯥꯔꯦ, ꯑꯩ ꯇꯁꯦꯡꯅ ꯋꯥꯔꯦ꯫ ꯅꯪꯅ ꯅꯨꯄꯤ ꯑꯁꯤ ꯌꯨꯝꯗꯨꯗ ꯄꯨꯔꯛꯄꯗ ꯑꯩ ꯅꯄꯥ ꯑꯩꯁꯦ ꯍꯔꯥꯎꯅ ꯂꯩꯒꯅꯤ ꯍꯥꯏꯅ ꯅꯪꯅ ꯈꯟꯕ꯭ꯔꯥ? ꯂꯩꯔꯣꯏ, ꯀꯩꯗꯧꯅꯨꯡꯗ ꯂꯩꯔꯣꯏ꯫ ꯅꯨꯄꯤ ꯑꯁꯤꯅ ꯌꯨꯝ ꯑꯗꯨꯗ ꯈꯣꯡꯒꯨꯜ ꯇꯥꯔꯛꯄꯗ ꯑꯩ ꯏꯇꯣꯝꯇ ꯊꯋꯥꯏ ꯊꯥꯒꯅꯤ꯫ ꯕꯥꯕꯥ꯫ ꯃꯄꯥꯒꯤ ꯋꯥꯍꯩ ꯑꯀꯟꯕꯗꯨꯗ ꯁꯣꯟꯊꯥꯡꯅꯅ ꯁꯣꯟꯕꯅꯤ ꯄꯨꯋꯥꯡꯕꯅ꯫ ꯃꯆꯥꯅ ꯁꯣꯟꯊꯥꯡꯅꯅ ꯁꯣꯟꯕꯗꯨꯕꯨ ꯇꯥꯔꯒ, "ꯇꯥꯅꯤꯡꯗꯦ ꯀꯧꯔꯛꯀꯅꯨ꯫ ꯑꯩꯒꯤ ꯏꯆꯥꯃꯛꯅ ꯅꯨꯄꯥꯅꯤ ꯍꯥꯏꯕꯗ, ꯅꯨꯄꯥꯗꯤ ꯅꯨꯄꯥꯒꯨꯝꯅ ꯊꯧꯅꯥ ꯂꯩꯅ ꯍꯤꯡꯉꯨ꯫ ꯃꯤ ꯃꯆꯥ, ꯂꯥꯏꯔꯤꯛꯀꯤ ꯃꯉꯥꯜ ꯐꯪꯗꯕ, ꯋꯥꯈꯜ ꯈꯟꯊꯕ ꯉꯝꯗꯕ ꯃꯤꯅ ꯇꯧꯒꯗꯕ ꯊꯕꯛ ꯇꯧꯕ ꯍꯧꯅꯗꯦ꯫ ꯂꯥꯎ, ꯑꯩꯒꯤ ꯃꯥꯡ ꯊꯥꯅ ꯆꯠꯁꯤ꯫ ꯌꯨꯝꯗ ꯆꯠꯁꯤ꯫ ꯍꯧꯖꯤꯛꯀꯤ ꯃꯇꯝꯗ ꯅꯨꯄꯤ ꯐꯥꯕ ꯍꯧꯅꯗꯦꯅꯦꯍꯦ꯫ ꯅꯪꯁꯦ ꯂꯨꯍꯣꯡꯒꯗꯧꯕ ꯀꯨꯏꯗ꯭ꯔꯕ ꯃꯤ ꯅꯠꯇ꯭ꯔꯥ? ꯅꯪꯅ ꯇꯧꯔꯤꯕꯁꯤ ꯂꯩꯀꯥꯏ ꯈꯨꯜ ꯑꯗꯨꯅ ꯇꯥꯔꯒ ꯏꯄꯥ ꯏꯄꯨ ꯍꯥꯛꯇꯛꯇꯒꯤ ꯏꯀꯥꯏ ꯈꯨꯝꯅꯅ ꯂꯩꯔꯛꯄ ꯌꯨꯝ ꯑꯁꯤ ꯂꯩꯈꯥ ꯇꯥꯗꯧꯔꯤꯕꯅꯤ, ꯈꯪꯉꯤꯗꯅ? ꯂꯥꯎ, ꯃꯥꯡ ꯊꯥꯅ ꯆꯠꯂꯨ꯫" ꯄꯨꯋꯥꯡꯕ ꯃꯄꯥꯒꯤ ꯋꯥꯗꯨꯗ ꯃꯨꯟꯅ ꯌꯦꯡꯉꯤ꯫ ꯅꯨꯄꯤ ꯑꯁꯤ ꯊꯥꯗꯣꯛꯇꯨꯅ ꯆꯠꯄ ꯉꯝꯗꯦ꯫ ꯑꯗꯨꯕꯨ ꯎꯔꯤꯕ ꯃꯇꯧ ꯑꯗꯨꯗ ꯊꯃꯣꯏꯗꯤ ꯍꯦꯟꯅ ꯆꯥꯛꯂꯦ꯫ ꯃꯄꯥ ꯃꯆꯥꯅ ꯉꯥꯡꯅꯔꯤꯕꯗꯨ ꯇꯥꯗꯦ꯫ ꯃꯥꯒꯤ ꯐꯩꯕꯥꯛꯇ ꯃꯣꯟ ꯈꯥꯡꯅꯗꯨꯅ ꯍꯤꯞꯍꯟꯗꯨꯅ ꯋꯥꯈꯜ ꯃꯥꯡꯈ꯭ꯔꯕ ꯅꯨꯄꯥ ꯑꯗꯨꯕꯨ ꯋꯥꯈꯜ ꯇꯥꯅꯕ ꯍꯣꯠꯅꯔꯤ꯫ ꯑꯃꯗꯤ ꯃꯥꯗꯤ ꯅꯨꯔꯩꯅ ꯍꯥꯏꯔꯛꯄ ꯋꯥ ꯑꯗꯨ ꯇꯁꯦꯡꯅ ꯊꯥꯖꯩ꯫ ꯑꯗꯨꯅ ꯇꯝꯉꯥꯟꯕꯁꯤ ꯃꯦꯂꯩꯁꯅꯥ ꯃꯥꯒꯤ ꯅꯨꯡꯁꯤꯅꯕ ꯃꯤꯁꯛꯅꯤ ꯍꯥꯏꯅ ꯈꯜꯂꯤꯕꯅꯤ꯫ ꯆꯥꯎꯔꯦꯜ ꯃꯆꯥꯅ ꯌꯦꯡꯂꯤꯕꯗꯨꯕꯨ ꯎꯔꯝꯃꯤ꯫ ꯑꯗꯨꯅ ꯇꯞꯅ ꯑꯃꯨꯛꯁꯨ ꯍꯥꯏꯔꯛꯏ, "ꯆꯠꯂꯣ ꯏꯕꯨꯡꯉꯣ, ꯃꯗꯨꯒꯤ ꯃꯇꯝ ꯅꯠꯇꯦ꯫" ꯃꯄꯥꯒꯤ ꯃꯊꯛꯇ ꯃꯈꯥ ꯇꯥꯅ ꯈꯨꯝꯕ ꯉꯝꯗ ꯄꯨꯋꯥꯡꯕ ꯃꯐꯝ ꯑꯗꯨꯗꯒꯤ ꯅꯤꯡꯉꯝꯗꯅ ꯃꯄꯥꯒꯤ ꯃꯇꯨꯡ ꯏꯟꯅꯗꯨꯅ ꯆꯠꯈꯤꯔꯝꯃꯤ꯫ ꯍꯧꯖꯤꯛꯇꯤ ꯃꯐꯝ ꯑꯗꯨꯗ ꯇꯝꯉꯥꯟꯕ ꯑꯃꯗꯤ ꯃꯦꯂꯩꯁꯅꯥ ꯃꯈꯣꯏ ꯑꯅꯤꯈꯛ ꯉꯥꯏꯍꯧꯔꯦ꯫ ꯎꯆꯤꯟ ꯅꯥꯆꯤꯟ ꯀꯟꯅ ꯍꯣꯠꯅꯕꯗꯒꯤ ꯇꯝꯉꯥꯟꯕꯗꯨ ꯋꯥꯈꯜ ꯇꯥꯔꯛꯂꯦ꯫ ꯇꯝꯉꯥꯟꯕ ꯃꯦꯂꯩꯁꯅꯥ ꯌꯦꯡꯅ ꯇꯞꯅ ꯍꯥꯏꯔꯛꯏ ꯋꯥꯅ, "ꯂꯥꯛꯑꯣ, ꯌꯨꯝꯗ ꯊꯤꯜꯂꯝꯒꯦ꯫ ꯃꯇꯝꯁꯦ ꯀꯩꯁꯨ ꯊꯦꯡꯕ ꯑꯣꯏꯗ꯭ꯔꯤ꯫ ꯗꯨꯀꯥꯟꯒꯤ ꯊꯕꯛ ꯑꯃ ꯂꯩꯕꯒꯤ ꯊꯦꯡꯈ꯭ꯔꯦ ꯍꯥꯏꯔꯁꯤ, ꯅꯠꯇ꯭ꯔꯗꯤ ꯐꯖꯕ ꯑꯣꯏꯗ꯭ꯔꯦ꯫" ꯃꯇꯝ ꯑꯗꯨ ꯊꯦꯡꯂꯛꯄꯅ ꯍꯣꯏ ꯍꯥꯏꯅ ꯃꯐꯝ ꯑꯗꯨꯗꯒꯤ ꯂꯥꯛꯂꯦ꯫ ꯒꯥꯔꯤ ꯃꯅꯨꯡ ꯑꯗꯨꯗ ꯈꯥꯝꯕ ꯌꯥꯗꯅ ꯀꯞꯂꯦ꯫ ꯃꯈꯣꯜꯗꯤ ꯊꯣꯛꯇꯅ ꯐꯠ ꯐꯠ ꯑꯃꯨꯛ ꯌꯦꯡꯂꯛꯏ ꯃꯥꯒꯤ ꯃꯇꯧ ꯑꯗꯨꯕꯨ ꯅꯨꯄꯥ ꯑꯗꯨꯅ꯫ ꯃꯦꯂꯩꯁꯅꯥ ꯀꯞꯇꯨꯅ ꯍꯥꯏꯔꯤ ꯌꯥꯝꯅ ꯊꯃꯣꯏ ꯁꯣꯛꯅ, "ꯑꯩꯁꯦ ꯍꯤꯡꯕꯒꯤ ꯀꯔꯤ ꯑꯔꯊ ꯂꯩꯔꯤꯕꯒꯦ? ꯀꯩꯒꯤꯅꯣ ꯑꯩꯒꯤ ꯄꯨꯟꯁꯤꯁꯤꯗ ꯑꯁꯨꯝꯅ ꯊꯣꯛꯂꯤꯕ? ꯄꯨꯟꯁꯤꯒꯤ ꯌꯥꯝꯅ ꯅꯨꯡꯉꯥꯏꯕ ꯃꯤꯀꯨꯞꯇ ꯑꯁꯨꯝꯅ ꯊꯣꯛꯈꯤ꯫ ꯑꯗꯨꯒ ꯑꯃꯨꯛꯁꯨ ꯑꯩꯁꯤ ꯍꯤꯡꯗꯨꯅ ꯂꯩꯔꯅꯨ ꯍꯥꯏꯕꯅꯤ꯫ ꯇꯥꯏꯕꯪ ꯑꯁꯤꯗ ꯍꯤꯡꯗꯨꯅ ꯂꯩꯕꯁꯦ ꯑꯩ ꯌꯥꯝ ꯋꯥꯔꯦ꯫ ꯀꯞꯀꯅꯨ ꯇꯣ, ꯅꯁꯥꯗꯣ ꯑꯃꯨꯛ ꯍꯦꯟꯅ ꯋꯥꯅꯕꯅꯤ꯫ ꯅꯪꯅ ꯀꯞꯄꯒ ꯍꯣꯔꯦꯟ ꯅꯃꯤꯠ ꯑꯗꯨ ꯄꯣꯝꯂꯕꯗꯤ ꯀꯩꯗꯧꯕ ꯌꯥꯎꯔꯦ ꯍꯥꯏꯗꯅ ꯁꯣꯏꯗꯅ ꯋꯥꯍꯪ ꯍꯪꯂꯛꯀꯅꯤ꯫ ꯄꯨꯟꯁꯤ ꯑꯁꯤꯗꯤ ꯑꯃꯨꯛ ꯋꯥꯕ, ꯑꯃꯨꯛ ꯅꯣꯛꯄ ꯆꯠꯂꯤꯕꯅꯤ꯫ ꯀꯔꯤꯒꯤ ꯄꯨꯛꯅꯤꯡ ꯁꯣꯟꯊꯔꯤ? ꯑꯩꯈꯣꯏ ꯃꯌꯥꯝ ꯑꯃ ꯂꯩꯔꯤꯕꯁꯤꯗꯤ꯫ ꯃꯦꯂꯩꯁꯅꯥ ꯑꯗꯨ ꯀꯞꯂꯝꯕꯗꯨ ꯇꯣꯛꯂꯦ꯫ ꯇꯁꯦꯡꯅ ꯅꯨꯄꯥ ꯑꯁꯤꯅ ꯑꯁꯨꯝꯅ ꯊꯦꯝꯂꯛꯄꯗ ꯍꯥꯏꯅ ꯍꯥꯏꯅ ꯒꯥꯔꯤꯗꯨ ꯂꯦꯞꯄ ꯂꯩꯇꯅ ꯊꯧꯔꯛꯄꯅ ꯍꯧꯖꯤꯛꯇꯤ ꯌꯨꯝꯒꯤ ꯊꯣꯡꯒꯥꯜ ꯑꯗꯨꯁꯨ ꯌꯧꯔꯦ꯫ ꯃꯦꯂꯩꯁꯅꯥꯗꯨ ꯆꯨꯝꯗ꯭ꯔꯤꯡ ꯌꯨꯝꯂꯣꯝꯗ ꯆꯪꯈꯤ꯫ ꯍꯥꯏꯐꯦꯠ ꯌꯦꯡꯂꯝꯃꯤ, ꯑꯗꯨꯒ ꯃꯥꯁꯨ ꯌꯨꯝꯂꯣꯝꯗ ꯆꯠꯈ꯭ꯔꯦ꯫ ꯉꯁꯥꯏꯗꯒꯤ ꯃꯆꯥ ꯍꯜꯂꯛꯄ ꯉꯥꯏꯔꯤꯕ ꯃꯃꯥ ꯃꯦꯝꯆꯥꯗꯨ ꯃꯆꯥꯗꯨꯅ ꯍꯜꯂꯛꯄꯗ ꯄꯥꯈꯠꯄꯗꯨ ꯈꯔ ꯐꯔꯦ꯫ ꯇꯁꯦꯡꯅ ꯃꯆꯥꯅꯨꯄꯤꯗꯨꯅ ꯆꯠꯊꯣꯛꯂꯨꯕꯒꯤ ꯐꯤ ꯍꯣꯡꯕꯗꯨ ꯌꯦꯡꯅ ꯌꯦꯡꯅ ꯉꯥꯡꯂꯤ꯫ "ꯏꯃꯥꯗꯤ ꯅꯪ ꯍꯜꯂꯛꯇꯕꯗꯨꯗ ꯅꯨꯡꯁꯥ ꯊꯤꯔꯨꯔꯦ꯫ ꯀꯩꯗꯧꯕ ꯌꯥꯎꯔꯦ? ꯉꯁꯤ ꯌꯥꯝꯅ ꯊꯦꯡꯂꯤꯕꯁꯤꯕꯨ ꯕꯦꯝꯃ? ꯊꯦꯡꯗꯧꯕ ꯑꯃ ꯂꯩꯔꯕꯗꯤ ꯏꯃꯥꯗ ꯃꯔꯣꯜ ꯍꯥꯏꯔꯝꯃꯨ꯫ ꯑꯩꯗꯤ ꯄꯥꯈꯠꯇꯅ ꯅꯨꯔꯩ ꯃꯅꯥꯛ ꯆꯠꯇꯨꯅ ꯅꯪ ꯍꯪꯉꯨꯔꯦ꯫ ꯅꯪꯕꯨ ꯅꯨꯔꯩꯅ ꯐꯣꯟ ꯇꯧꯔꯛꯇ꯭ꯔꯣ, ꯍꯥ? ꯑꯗꯨ ꯅꯠꯇ꯭ꯔꯁꯨ ꯅꯨꯔꯩꯗꯨꯗ ꯅꯪꯅ ꯐꯣꯟ ꯇꯧꯔꯛꯂꯒ ꯁꯦꯒ ꯃꯥꯏꯒ ꯍꯥꯏꯔꯛꯄ ꯌꯥꯗꯕ꯭ꯔꯥ ꯍꯥꯏꯕ? ꯌꯨꯝꯗꯣꯡꯄꯣꯛ ꯑꯁꯤꯗ ꯏꯃꯥ ꯏꯇꯣꯝꯇ ꯇꯨꯃꯤꯟ ꯂꯩꯊꯣꯛꯄ ꯉꯝꯗꯦꯅꯦ꯫" ꯃꯦꯂꯩꯁꯅꯥꯗꯨ ꯃꯃꯥꯅ ꯅꯨꯔꯩ ꯑꯃꯨꯛ ꯄꯜꯂꯛꯄꯁꯤꯗ ꯌꯥꯝꯅ ꯁꯥꯎꯅꯤꯡꯏ꯫ ꯑꯗꯨ ꯃꯤꯀꯨꯞ ꯑꯁꯤꯒꯤ ꯑꯣꯏꯅ ꯎꯠꯊꯣꯛꯇ꯭ꯔꯦ꯫ ꯇꯞꯅ ꯃꯃꯥꯗꯨꯅ ꯄꯥꯈꯠꯂꯤꯕꯗꯨꯕꯨ ꯐꯅꯕ ꯊꯦꯝꯃꯤ꯫ "ꯑꯩꯁꯨ ꯍꯥꯟꯅ ꯊꯦꯡꯒꯅꯤ ꯍꯥꯏꯕ ꯈꯪꯗꯦ ꯏꯃꯥ, ꯈꯨꯗꯛꯇ ꯊꯦꯡꯂꯛꯄꯅꯤ꯫ ꯑꯩꯁꯨ ꯈꯪꯉꯤ ꯏꯃꯥ ꯁꯣꯏꯗꯅ ꯋꯥꯔꯝꯒꯅꯤ ꯍꯥꯏꯕ꯫ ꯑꯗꯨꯅꯅꯦ ꯑꯗꯣ ꯑꯩ ꯍꯜꯂꯛꯂꯕ ꯅꯠꯇ꯭ꯔꯣ? ꯑꯗꯨꯅ ꯌꯥꯔꯦ ꯇꯣ ꯄꯥꯈꯠꯄꯗꯣ꯫ ꯑꯩꯒ ꯄꯨꯟꯅ ꯆꯥꯛ ꯊꯣꯡꯉꯨꯔꯁꯤ ꯂꯥꯛꯑꯣ ꯏꯃꯥ꯫" ꯃꯃꯥꯒꯤ ꯋꯥꯗꯨ ꯃꯈꯥ ꯇꯥꯔꯛꯇꯅꯕ ꯍꯥꯏꯅ ꯑꯁꯨꯝꯅ ꯈꯨꯝꯗꯨꯅ ꯃꯃꯥ ꯃꯆꯥ ꯑꯅꯤꯗꯨ ꯆꯥꯛꯈꯨꯝꯂꯣꯝꯗ ꯄꯨꯟꯅ ꯆꯪꯂꯛꯏ꯫ ꯃꯦꯂꯩꯁꯅꯥ ꯆꯥꯛ ꯃꯩ ꯊꯥꯒꯠꯄ ꯍꯧꯏ꯫ ꯃꯆꯥꯕꯨ ꯌꯦꯡꯅ ꯅꯣꯛꯃꯤ ꯅꯣꯛꯃꯤ ꯇꯧꯅ, "ꯑꯩꯗꯤ ꯅꯪ ꯍꯜꯂꯛꯇꯕꯗꯨꯗ ꯆꯦꯟꯈ꯭ꯔꯦ ꯍꯥꯏꯗꯅ ꯈꯟꯗꯨꯅ ꯀꯌꯥꯗꯤ ꯍꯔꯥꯎꯔꯨꯔꯦ꯫ ꯑꯗꯨꯒ ꯑꯃꯨꯛ ꯍꯜꯂꯛꯂꯦ꯫ ꯑꯋꯣꯏꯒꯤ ꯆꯦꯜꯂꯝꯃꯗꯤ ꯀꯌꯥ ꯅꯨꯡꯉꯥꯏꯅꯤ ꯑꯩꯗꯤ꯫" ꯃꯆꯥ ꯑꯁꯤꯗ ꯀꯔꯤ ꯊꯣꯛꯏ ꯍꯥꯏꯕꯗꯨꯃꯗꯤ ꯈꯪꯗꯕꯅ ꯍꯥꯏꯔꯛꯄꯅꯤ꯫ ꯃꯦꯂꯩꯁꯅꯥ ꯃꯃꯥꯗ ꯌꯦꯡꯉꯤ, ꯑꯗꯨꯒ ꯇꯞꯅ, ꯑꯩ ꯂꯩꯕꯒꯤ ꯐꯔꯤꯕꯅꯤ ꯏꯃꯥ꯫ ꯑꯩ ꯆꯠꯈ꯭ꯔꯕꯗꯤ ꯅꯪ ꯋꯥꯍꯧꯒꯅꯤ ꯈꯪꯗ꯭ꯔꯤꯌꯦ ꯏꯃꯥ꯫ ꯑꯗꯨꯒ ꯑꯩꯁꯦ ꯌꯨꯝ ꯑꯃꯨꯛ ꯍꯟꯅ ꯄꯥꯟꯒꯦ ꯍꯥꯏꯅ ꯈꯟꯗ꯭ꯔꯦ꯫" "ꯇꯥꯅꯤꯡꯗꯦ ꯏꯕꯦꯝꯃ, ꯑꯩꯅ ꯑꯗꯨꯒꯨꯝꯕ ꯍꯥꯏꯒꯅꯨ ꯍꯥꯏꯕ ꯅꯠꯇ꯭ꯔꯣ? ꯍꯥ? ꯌꯨꯝ ꯄꯥꯟꯗꯕ ꯌꯥꯄꯣꯟꯇꯦ꯫ ꯑꯩ ꯏꯁꯨ ꯎꯈꯤꯗꯧꯔꯤꯕꯅꯤ, ꯈꯪꯂꯕ꯭ꯔꯣ?" ꯇꯨꯃꯤꯟꯅ ꯂꯩꯔꯦ, ꯃꯈꯥ ꯑꯃꯨꯛ ꯇꯥꯗ꯭ꯔꯦ꯫ ꯃꯃꯥꯁꯤꯒꯤ ꯃꯇꯧꯗ ꯑꯃꯨꯛꯁꯨ ꯅꯨꯡꯉꯥꯏꯇꯦ꯫ ꯃꯥꯒꯤ ꯍꯧꯅꯕꯤꯗꯨ ꯃꯪꯗꯨꯅ ꯂꯩꯔꯦ꯫ ꯋꯥꯈꯜ ꯑꯗꯨꯗ ꯇꯝꯉꯥꯟꯕꯗꯨ ꯈꯜꯂꯤ꯫ ꯃꯥꯒꯤꯗꯃꯛ ꯅꯨꯄꯥꯁꯤꯅ ꯀꯌꯥꯗ ꯋꯥꯔꯤꯕ, ꯃꯥꯒꯤꯗꯃꯛ ꯑꯁꯣꯛ ꯑꯄꯟ ꯀꯌꯥ ꯑꯃ ꯅꯪꯈ꯭ꯔꯦ꯫ ꯃꯤꯀꯨꯞ ꯑꯁꯤꯗ ꯇꯥꯔꯛꯏ ꯅꯨꯄꯥ ꯑꯗꯨꯅ ꯅꯨꯡꯁꯤꯅ ꯃꯉꯣꯟꯗ ꯍꯥꯏꯈꯤꯕ ꯃꯌꯥꯝ ꯑꯗꯨ ꯃꯊꯪ ꯃꯊꯪ ꯐꯥꯎꯔꯛꯄꯒꯨꯝ ꯇꯧꯏ ꯅꯨꯡꯁꯤꯕ ꯑꯃ ꯊꯃꯣꯏ ꯑꯗꯨꯗ꯫ ꯃꯥꯏꯊꯣꯡ ꯑꯗꯨꯗ ꯅꯣꯛꯃꯤ ꯅꯣꯛꯃꯤ ꯇꯧꯏ꯫ ꯁꯥꯎꯅꯤꯡꯕ, ꯄꯦꯟꯗꯕ, ꯅꯨꯡꯉꯥꯏꯕ ꯅꯨꯡꯉꯥꯏꯇꯕ ꯀꯌꯥ ꯑꯃ ꯃꯤꯀꯨꯞ ꯑꯁꯤꯗ ꯄꯣꯛꯂꯛꯂꯝꯃꯤ꯫ ꯑꯁꯣꯏꯕꯗꯨꯅ ꯃꯔꯝ ꯑꯣꯏꯗꯨꯅ ꯇꯨꯃꯤꯟꯅ ꯂꯩꯊꯣꯛꯄ ꯉꯝꯗꯦ꯫ ꯀꯔꯤ ꯊꯣꯛꯈ꯭ꯔꯦ ꯍꯥꯏꯕꯗꯨ ꯈꯪꯅꯤꯡꯕꯅ ꯃꯁꯥꯗꯨ ꯂꯥꯡꯇꯛꯅꯩ꯫ ꯇꯁꯦꯡꯅ ꯅꯨꯔꯩ ꯑꯗꯨ ꯆꯥꯛ ꯆꯥꯔꯦ, ꯆꯥꯐꯝ ꯈꯪꯗ꯭ꯔꯦ꯫ ꯑꯗꯨꯅ ꯆꯥꯛ ꯇꯣꯛꯂꯒ ꯁꯨꯃꯥꯡ ꯑꯗꯨꯗ ꯋꯥꯈꯜ ꯑꯃꯗ ꯃꯨꯟꯅ ꯈꯟꯗꯨꯅ ꯍꯪꯒꯠ ꯍꯟꯗ ꯆꯠꯇꯨꯅ ꯂꯩꯔꯝꯃꯤ꯫ ꯃꯦꯂꯩꯁꯅꯥꯗꯨ ꯍꯜꯂꯛꯄ꯭ꯔꯥ ꯅꯠꯇ꯭ꯔꯒ ꯀꯔꯤ ꯇꯧꯈ꯭ꯔꯦ ꯍꯥꯏꯕꯗꯨ ꯇꯁꯦꯡꯅ ꯈꯪꯅꯤꯡꯕ ꯑꯃ ꯄꯣꯛꯂꯤ꯫ ꯃꯨꯔꯨꯝ ꯃꯨꯔꯨꯝ ꯁꯣꯜꯂꯤ ꯃꯆꯤꯜ ꯑꯗꯨꯗ꯫ ꯃꯥꯕꯨ ꯑꯩꯈꯣꯏꯒꯤ ꯆꯠꯈ꯭ꯔꯕ꯭ꯔꯥ? ꯆꯠꯇ꯭ꯔꯒꯅ ꯑꯃꯨꯛ ꯍꯤꯔꯝ ꯑꯁꯤꯗ ꯑꯩ ꯌꯥꯎꯏ ꯍꯥꯏꯕꯁꯦ ꯃꯥꯅ ꯈꯪꯒꯗ꯭ꯔꯥ? ꯈꯪꯂꯒꯅ ꯀꯔꯤ? ꯑꯗꯨꯒ ꯇꯝꯉꯥꯟꯕꯗꯨꯅ ꯀꯔꯤ? ꯀꯗꯥꯏ ꯆꯠꯂꯝꯒꯅꯤ? ꯑꯁ, ꯀꯃꯥꯏꯅ ꯇꯧꯅꯤ? ꯑꯩꯗꯤ ꯌꯥꯝꯅ ꯈꯪꯅꯤꯡꯉꯤ꯫ ꯑꯗꯨꯕꯨ ꯑꯩꯅ ꯍꯧꯖꯤꯛ ꯀꯅꯥꯗꯅꯣ ꯐꯣꯟ ꯇꯧꯔꯒ ꯍꯪꯗꯣꯏꯁꯦ? ꯅꯨꯔꯩ ꯑꯁꯤ ꯍꯥꯏꯅ ꯋꯥꯈꯜ ꯑꯗꯨ ꯃꯨꯟꯅ ꯈꯜꯂꯤ꯫ ꯇꯥꯟꯖꯥ ꯑꯗꯨꯗ ꯃꯥꯅ ꯂꯣꯟꯅ ꯊꯝꯕ ꯑꯉꯥꯡ ꯅꯨꯄꯤ ꯃꯆꯥ ꯑꯗꯨ ꯐꯣꯟ ꯇꯧꯔꯛꯏ꯫ "ꯏꯆꯦ, ꯚꯤꯗꯤꯑꯣ ꯊꯥꯈꯤꯕꯗꯣ ꯎꯕꯤꯕ꯭ꯔꯣ? ꯑꯩꯗꯤ ꯏꯆꯦꯅ ꯍꯥꯏꯕꯗꯣ ꯇꯧꯁꯤꯟꯅꯕ ꯃꯥꯜꯂꯒ ꯑꯋꯣꯏꯒꯤ ꯑꯣꯏꯔꯝꯃꯤ꯫ ꯌꯥꯝ ꯍꯦꯟꯖꯤꯜꯂꯤ꯫ ꯑꯗꯨ ꯌꯥꯝ ꯇꯧꯕ ꯉꯝꯂꯝꯒꯅꯤ ꯍꯥꯏꯕꯗꯤ ꯈꯪꯉꯨꯗꯕꯅꯤ꯫" "ꯑꯗꯨꯅꯤ, ꯑꯗꯨꯅꯤ꯫ ꯍꯧꯖꯤꯛꯇꯤ ꯎꯔꯝꯃꯅꯤ꯫ ꯑꯗꯣ ꯃꯥꯕꯨ ꯉꯁꯥꯏ ꯀꯌꯥꯝ ꯊꯦꯡꯅ ꯆꯠꯈꯤꯒꯦ? ꯍꯥꯏꯗꯤ ꯃꯦꯂꯩꯗꯣ?" "ꯑꯗꯨꯝ ꯉꯟꯅ ꯆꯠꯈꯤꯕꯅꯤ꯫" ꯇꯁꯦꯡꯅ ꯉꯥꯎꯔꯦ꯫ ꯅꯨꯔꯩ ꯃꯥꯒ ꯊꯦꯡꯅꯔꯤꯕ ꯃꯤꯁꯛꯄꯨ ꯍꯟꯖꯤꯟꯅ ꯑꯃꯨꯛ ꯍꯪꯉꯤ꯫ ꯋꯥꯈꯜ ꯑꯗꯨ ꯑꯣꯏꯔꯛꯂꯦ, ꯑꯗꯨꯅ ꯇꯞꯅ ꯁꯦꯝꯗꯣꯛꯏ꯫ "ꯀꯥꯎꯋꯦ ꯑꯩꯅ ꯍꯥꯏꯔꯤꯁꯦ꯫ ꯐꯔꯦ, ꯐꯔꯦ, ꯑꯗꯨꯗꯤ ꯊꯝꯃꯒꯦ꯫ ꯏꯆꯦ ꯃꯊꯥ ꯌꯥꯝ ꯁꯥꯏ꯫ ꯍꯌꯦꯡ ꯑꯃꯨꯛ ꯄꯥꯎ ꯐꯥꯎꯅꯔꯁꯤ꯫" ꯑꯁꯤ ꯍꯥꯏꯅ ꯐꯣꯟ ꯑꯗꯨ ꯊꯝꯃꯤ, ꯑꯗꯨꯒ ꯈꯪꯅꯤꯡꯕꯗꯨꯅ ꯍꯦꯟꯗꯨꯅ ꯅꯨꯔꯩ ꯏꯀꯥꯏꯒꯤ ꯊꯥꯗꯣꯛꯇꯨꯅ ꯑꯃꯕꯨ ꯑꯣꯏꯔꯦ, ꯑꯃꯕꯨ ꯑꯣꯏꯔꯦ, ꯃꯍꯥꯛ ꯄꯨꯋꯥꯡꯕ ꯃꯉꯣꯟꯗ ꯀꯣꯜ ꯇꯧꯏ꯫ ꯀꯔꯤ ꯐꯤꯕꯝꯗ ꯂꯩꯔꯤꯕ ꯍꯥꯏꯕꯗꯨꯗ ꯈꯪꯗꯣꯛꯂꯒꯦ ꯍꯥꯏꯅ, ꯑꯗꯨꯕꯨ ꯄꯥꯏꯔꯛꯇ꯭ꯔꯦ꯫ ꯅꯨꯔꯩ ꯀꯣꯜ ꯑꯗꯨꯅ ꯄꯥꯏꯔꯛꯇ꯭ꯔꯕꯗ ꯃꯈꯨꯠ ꯑꯗꯨ ꯇꯨꯡꯗ ꯄꯨꯟꯅ ꯁꯨꯃꯥꯡ ꯑꯗꯨꯗ ꯍꯪꯒꯠ ꯍꯟꯗ ꯆꯠꯇꯨꯅ ꯋꯥꯈꯜ ꯌꯥꯝꯅ ꯃꯨꯟꯅ ꯈꯟꯗꯨꯅ ꯂꯩꯔꯤ꯫ ꯊꯣꯛꯈꯤꯕ ꯊꯧꯗꯣꯛ ꯑꯗꯨꯕꯨ ꯈꯪꯈ꯭ꯔꯗ꯭ꯔꯥ ꯍꯥꯏꯅ ꯃꯤꯄꯥꯏꯕ ꯑꯃꯁꯨ ꯃꯁꯥꯗꯨꯗ ꯄꯣꯛꯄꯅ ꯃꯔꯝ ꯑꯣꯏꯔꯒ꯫